ꯊꯧꯖꯕꯒ ꯂꯣꯏꯅꯅ ꯈꯨꯔꯨꯝꯖꯔꯤ ꯉꯁꯤꯒꯤ ꯋꯥꯔꯤ ꯑꯁꯤꯒꯤ ꯃꯃꯤꯡꯅ ꯏꯁꯤꯡꯗ ꯂꯩꯕꯤ ꯚꯨꯠ ꯅꯨꯄꯤ ꯋꯥꯔꯤ ꯑꯁꯤꯕꯨ ꯏꯕꯤꯔꯛꯄ ꯆꯦꯡ ꯃꯩꯇꯩ ꯊꯥꯏꯅ ꯃꯇꯝ ꯑꯃꯒꯤ ꯋꯥꯔꯤꯅꯤ ꯂꯩꯄꯥꯛ ꯑꯃꯒꯤ ꯈꯨꯜ ꯑꯃꯗ ꯊꯕꯛꯇꯤ ꯁꯨꯅꯤꯡꯗꯕ ꯉꯥ ꯐꯥꯕꯗꯤ ꯌꯥꯝꯅ ꯄꯥꯝꯖꯕ ꯃꯤꯑꯣꯏ ꯈꯔ ꯂꯩꯔꯝꯃꯤ ꯅꯨꯃꯤꯠ ꯈꯨꯗꯤꯡꯒꯤ ꯀꯗꯥꯏ ꯀꯗꯥꯏꯗ ꯉꯥ ꯐꯥꯐꯝ ꯂꯩ ꯍꯥꯏꯗꯨꯅ ꯆꯥꯛꯉꯟ ꯆꯥꯔꯒ ꯀꯣꯏꯆꯠ ꯆꯠꯄ ꯃꯤꯑꯣꯏꯁꯤꯡꯅꯤ ꯉꯥ ꯐꯥꯗꯨꯅ ꯋꯥꯆꯣꯏ ꯉꯥꯡꯗꯨꯅ ꯃꯣꯏ ꯃꯁꯦꯟ ꯅꯣꯛꯄ ꯑꯁꯤ ꯉꯥ ꯐꯥꯕꯁꯤꯡ ꯑꯗꯨꯒꯤ ꯌꯥꯝꯅ ꯄꯥꯝꯖꯕꯤꯅꯤ ꯉꯁꯤꯁꯨ ꯃꯤꯑꯣꯏꯁꯤꯡ ꯑꯗꯨ ꯉꯥ ꯐꯥꯕ ꯆꯠꯅꯅꯕ ꯁꯦꯝ ꯁꯥꯔꯤ ꯃꯃꯥ ꯑꯁꯣꯟꯕꯤ ꯑꯗꯨꯅ ꯏꯕꯨꯡꯉꯣ ꯉꯥ ꯐꯥꯕ ꯑꯃꯨꯛ ꯆꯠꯇꯧꯔꯕ꯭ꯔꯥ ꯑꯃꯨꯛ ꯂꯣꯏꯁꯤꯜꯂꯤꯕꯗꯨꯅ ꯑꯩꯈꯣꯏ ꯏꯃꯥꯁꯤ ꯃꯥꯕ ꯈꯪꯅ ꯑꯗꯨꯝ ꯍꯪꯉꯛꯏ ꯉꯥ ꯐꯥꯕ ꯆꯠꯇ꯭ꯔꯗꯤ ꯑꯩꯕꯨ ꯌꯨꯝꯁꯤꯗ ꯀꯩꯗꯧ ꯂꯩꯌꯣ ꯍꯥꯏꯅꯣ ꯅꯌꯥꯝꯕꯁꯤꯡꯒꯤ ꯃꯇꯨꯡ ꯏꯟꯅꯗꯨꯅ ꯊꯕꯛ ꯏꯪꯈꯥꯡ ꯈꯔ ꯆꯠꯂꯗꯤ ꯐꯒꯗꯕꯅꯤ ꯉꯥꯗꯣ ꯐꯥꯔꯒꯗꯤ ꯇꯨꯡꯗ ꯃꯤ ꯑꯣꯏꯔꯣꯏꯅꯦ ꯏꯕꯨꯡꯉꯣ ꯋꯥꯔꯤꯒꯗꯤ ꯏꯃꯥ ꯑꯩꯅ ꯉꯥ ꯐꯥꯕꯩ ꯅꯠꯇ꯭ꯔꯣ ꯏꯃꯨꯡꯁꯤꯗ ꯅꯨꯡꯇꯤꯒꯤ ꯉꯥ ꯆꯥꯏꯁꯦ ꯑꯗꯨꯒ ꯆꯥꯛ ꯂꯦꯝꯗꯅ ꯃꯥꯡꯒꯗꯕ ꯃꯌꯥꯝꯗꯣ ꯑꯩꯅ ꯉꯥ ꯐꯥꯔꯛꯄꯗꯨꯗ ꯉꯥꯔꯧ ꯑꯣꯏꯕꯗꯒꯤ ꯆꯥꯛ ꯃꯥꯡꯗ꯭ꯔꯤꯗꯣ ꯉꯥꯗꯤ ꯅꯪꯅ ꯐꯥꯗ꯭ꯔꯕꯁꯨ ꯍꯥꯟꯅꯁꯨ ꯉꯥ ꯑꯗꯨꯝ ꯆꯥꯏꯅꯤ ꯏꯕꯨꯡꯉꯣ ꯅꯪꯕꯨ ꯒ꯭ꯌꯥꯟ ꯇꯥꯔꯣꯅꯦꯍꯦ ꯅꯌꯥꯝꯕ ꯑꯩꯈꯣꯏꯒꯤ ꯃꯇꯨꯡ ꯏꯜꯂꯒ ꯊꯕꯛ ꯁꯨꯕ ꯆꯠꯂꯨꯅꯦ ꯍꯌꯦꯡ ꯅꯨꯄꯤ ꯊꯤꯔꯕ ꯃꯇꯝꯗꯗꯤ ꯑꯗꯨꯅ ꯌꯥꯔꯣꯏꯅꯤ ꯏꯕꯨꯡꯉꯣ ꯅꯪꯕꯣ ꯑꯁ ꯑꯩꯈꯣꯏ ꯃꯥꯁꯤꯗꯤ ꯅꯨꯄꯤ ꯊꯤꯕꯩ ꯋꯥ ꯑꯃꯨꯛ ꯀꯣꯜꯂꯛꯑꯦ ꯑꯩ ꯆꯠꯂꯦ ꯉꯁꯤꯗꯤ ꯊꯦꯡꯉꯛꯀꯅꯤꯀꯣ ꯌꯥꯝ ꯂꯥꯞꯄꯦ ꯀꯃꯥꯏ ꯉꯥꯡꯅꯅꯤ ꯁꯤꯗꯤ ꯍꯥꯏ ꯅꯪ ꯑꯉꯥꯡ ꯅꯠꯇ꯭ꯔꯕꯅꯤꯅꯦꯍꯦ ꯅꯄꯥꯒ ꯆꯍꯤ ꯃꯥꯟꯅꯔꯛꯂꯕꯅꯤ ꯑꯗꯨꯃꯥꯏꯅ ꯁꯨꯝ ꯉꯥ ꯐꯥꯕ ꯆꯠꯇꯅ ꯂꯩꯔꯕꯗꯤ ꯀꯨꯏꯔꯔꯣꯏꯅꯦꯍꯦ ꯅꯄꯥꯗꯒꯤ ꯅꯪꯅ ꯍꯦꯟꯅ ꯑꯍꯜ ꯃꯥꯟꯗꯧꯕ ꯑꯣ ꯑꯗꯨꯗꯤ ꯀꯞꯄꯣ ꯏꯃꯥ ꯃꯁꯤꯕꯨ ꯀꯅꯥ ꯂꯧꯗꯅ ꯑꯁꯨꯛ ꯌꯥꯝꯅ ꯉꯥꯡꯅꯕ ꯋꯥꯔꯤꯅꯣ ꯃꯇꯟ ꯇꯟꯗꯅ ꯊꯕꯛꯁꯨ ꯍꯥꯏꯔꯛꯀꯅꯤ ꯍꯥꯏꯗꯅ ꯅꯨꯃꯤꯠ ꯆꯨꯞꯄ ꯑꯃ ꯉꯥ ꯐꯥꯕ ꯆꯠꯇꯅ ꯂꯩꯕ ꯉꯝꯃꯦꯕ ꯉꯥ ꯐꯥꯕ ꯅꯨꯄꯥꯁꯤꯡ ꯑꯗꯨ ꯂꯣꯡꯉꯣ ꯂꯥꯡꯉꯣ ꯈꯥꯎ ꯑꯃꯃꯝꯒ ꯆꯠꯈ꯭ꯔꯦ ꯅꯨꯄꯥ ꯑꯃꯅ ꯂꯥꯞꯇꯤ ꯂꯥꯞꯄꯦꯍꯦ ꯑꯩꯈꯣꯏꯅ ꯉꯁꯤ ꯆꯠꯇꯣꯏ ꯂꯝꯁꯦ ꯂꯥꯞꯄꯩ ꯋꯥꯅꯤꯗ ꯉꯥꯗꯤ ꯈꯨꯂꯩ ꯑꯃ ꯆꯥꯗꯦ ꯍꯥꯏ ꯏꯁꯤꯡꯕꯨ ꯀꯌꯥ ꯎꯗꯦ ꯍꯥꯏ ꯉꯥ ꯉꯥꯛꯇ ꯉꯥꯏꯗꯅ ꯏꯁꯤꯡ ꯎꯗ꯭ꯔꯗꯤ ꯉꯥꯗꯤ ꯀꯃꯥꯏꯅ ꯍꯤꯡꯕ ꯉꯝꯗꯣꯏꯕ ꯋꯥꯊꯤ ꯉꯥꯡꯒꯅꯨꯕ ꯑꯣ ꯍꯣꯔꯦꯟ ꯈꯪꯉꯅꯤ ꯑꯗꯨꯗꯤ ꯁꯨꯝ ꯋꯥꯔꯤ ꯁꯥꯟꯅꯗꯨꯅ ꯂꯥꯛꯄꯅ ꯉꯥ ꯌꯥꯝꯅ ꯂꯩ ꯍꯥꯏꯔꯤꯕ ꯆꯥꯎꯔꯕ ꯇꯨꯔꯦꯜ ꯑꯗꯨ ꯌꯧꯔꯝꯗꯥꯏꯗ ꯃꯤ ꯇꯥꯛꯄ ꯈꯨꯜ ꯑꯃ ꯊꯦꯡꯅꯔꯝꯃꯤ ꯅꯨꯄꯥ ꯑꯃꯅ ꯀꯩ ꯈꯨꯜꯅꯣ ꯁꯤꯕꯣ ꯃꯤꯒ ꯑꯝꯇ ꯂꯩꯕ ꯎꯗ꯭ꯔꯤꯁꯤꯕꯣ ꯌꯨꯝꯒꯗꯤ ꯐꯖ ꯐꯖꯕ ꯌꯥꯝ ꯂꯩꯅꯦ ꯑꯣ ꯉꯥ ꯐꯥꯕ ꯂꯣꯏꯅ ꯆꯠꯅꯈ꯭ꯔꯕ ꯈꯪꯗꯦꯗ ꯈꯨꯜꯁꯤꯒꯤ ꯃꯤꯁꯤꯡꯁꯦ ꯁꯣꯏꯗ꯭ꯔꯦ ꯃꯔꯨꯞꯀꯤ ꯋꯥꯗꯣ ꯑꯗꯣ ꯈꯨꯜ ꯑꯁꯤꯒꯤ ꯃꯤꯗꯤ ꯂꯥꯏꯔꯗꯅ ꯁꯥ ꯁꯟ ꯍꯨꯏ ꯍꯧꯗꯣꯡ ꯐꯥꯎꯕ ꯉꯥ ꯐꯥꯕ ꯂꯣꯏꯅ ꯆꯠꯅꯈ꯭ꯔꯕ ꯖꯥꯠꯅꯤꯅꯦ ꯑꯃꯠꯇ ꯎꯗꯦꯕ ꯍꯣꯏꯅꯦ ꯌꯦꯟ ꯐꯥꯎ ꯎꯗꯦꯅꯦ ꯑꯣꯟꯅꯔꯖꯥꯠꯂꯣ ꯑꯩꯈꯣꯏꯅ ꯂꯥꯛꯏ ꯃꯐꯝꯁꯤꯕꯣ ꯂꯝꯕꯤꯗꯤ ꯆꯨꯝꯃꯤꯀꯣ ꯑꯩꯈꯣꯏꯒꯤꯁꯦ ꯑꯦ ꯑꯥꯗ ꯑꯍꯜ ꯑꯃꯗꯤ ꯎꯔꯦꯍꯦ ꯑꯃꯨꯛꯇ ꯍꯪꯈꯤꯁꯦ ꯀꯅꯥꯅꯣꯅꯦ ꯂꯥꯛꯏꯁꯤꯅ ꯅꯨꯡꯉꯥꯏꯅꯤ ꯅꯣꯏ ꯉꯁꯤꯗꯤ ꯂꯥꯛꯑꯣ ꯂꯥꯛꯑꯣ ꯆꯥꯛ ꯊꯥꯛ ꯈꯔꯗꯤ ꯐꯪꯂꯦꯗꯅ ꯉꯥ ꯐꯥꯕꯁꯤꯡ ꯑꯗꯨꯅ ꯄꯨꯄꯨ ꯁꯤꯕꯨ ꯉꯥ ꯌꯥꯝ ꯂꯩ ꯍꯥꯏꯅꯔꯤꯕ ꯇꯨꯔꯦꯜ ꯑꯆꯧꯕ ꯑꯃ ꯂꯩ ꯍꯥꯏꯕꯗꯨꯔꯣ ꯑꯣ ꯑꯩ ꯚꯥꯞ ꯇꯥꯔꯦ ꯉꯥ ꯌꯥꯝꯅ ꯂꯩꯕ ꯇꯨꯔꯦꯜ ꯑꯗꯨꯒꯤ ꯂꯝꯕꯤꯗꯨꯅꯤ ꯅꯣꯏꯅ ꯂꯥꯛꯂꯤꯕꯁꯦ ꯈꯨꯜꯁꯦ ꯍꯦꯛ ꯂꯣꯏꯕꯒ ꯇꯨꯔꯦꯜ ꯑꯗꯣ ꯎꯕ ꯐꯪꯒꯅꯤ ꯑꯗꯣ ꯄꯨꯄꯨ ꯈꯨꯜꯁꯤꯒꯤ ꯃꯤꯁꯤꯡꯁꯦ ꯑꯝꯇꯕꯨ ꯎꯗꯦ ꯀꯃꯥꯏꯅ ꯇꯧꯔꯤꯖꯥꯠꯅꯣ ꯈꯨꯜ ꯑꯁꯤꯒꯤ ꯃꯅꯥꯛꯇ ꯉꯥ ꯉꯥꯛꯇ ꯂꯩꯕ ꯆꯥꯎꯔꯕ ꯇꯨꯔꯦꯜ ꯑꯃ ꯂꯩꯔꯒꯕꯨ ꯀꯃꯥꯏ ꯂꯩꯗꯣꯏꯅꯣ ꯉꯥ ꯐꯥꯕ ꯂꯣꯏꯅ ꯆꯠꯅꯈꯤꯅꯦ ꯉꯁꯤꯗꯤ ꯈꯨꯜ ꯑꯁꯤꯗꯤꯅꯦ ꯉꯥ ꯐꯥꯔꯒ ꯍꯤꯡꯖꯕ ꯈꯨꯜ ꯑꯣꯏꯔꯤꯕꯅꯤ ꯑꯗꯣ ꯅꯣꯏꯒꯤ ꯈꯥꯎꯗꯣ ꯄꯤꯛꯃꯜꯂꯤ ꯉꯥ ꯆꯜꯂꯣꯏꯀꯣ ꯆꯠꯂꯣ ꯉꯥꯏꯗꯨꯅ ꯂꯩꯔꯕꯅꯤ ꯀꯔꯤ ꯍꯥꯏꯕ ꯄꯨꯄꯨ ꯀꯅꯥꯅ ꯉꯥꯏꯅꯣ ꯍꯥꯏꯁꯦ ꯑꯣ ꯉꯥꯅ ꯍꯥꯏꯕ ꯑꯣ ꯑꯗꯣ ꯄꯨꯄꯨ ꯌꯨꯝ ꯐꯖꯕꯁꯤꯡꯁꯦ ꯉꯥ ꯐꯥꯔꯒ ꯌꯣꯜꯂꯒ ꯁꯥꯏꯔꯣ ꯅꯠꯇ꯭ꯔꯗꯤ ꯀꯩꯅꯣꯅꯦꯍꯦ ꯐꯖꯗ꯭ꯔꯣ ꯅꯣꯏꯁꯨ ꯁꯥꯎꯅꯦ ꯉꯥꯗꯣ ꯍꯥꯟꯅ ꯐꯥꯔꯨꯔꯣ ꯊꯦꯡꯂꯅꯦꯍꯦ ꯍꯣꯏ ꯄꯨꯄꯨ ꯂꯥꯛꯑꯣ ꯃꯔꯨꯞꯁꯤꯡ ꯑꯩꯈꯣꯏ ꯏꯃꯥꯅ ꯉꯁꯥꯏ ꯉꯥ ꯐꯥꯔꯒꯅꯦ ꯃꯤ ꯑꯣꯏꯔꯣꯏ ꯀꯥꯏꯅ ꯑꯩꯈꯣꯏ ꯃꯥꯁꯤꯗꯤꯕ ꯃꯣꯏꯁꯤꯡꯗꯨ ꯁꯨꯝ ꯂꯥꯛꯄꯗ ꯈꯨꯜꯒꯤ ꯑꯔꯣꯏꯕꯗ ꯇꯨꯔꯦꯜ ꯑꯗꯨ ꯎꯔꯝꯃꯤ ꯍꯦꯛ ꯎꯕꯗ ꯇꯨꯔꯦꯜ ꯑꯗꯨꯅ ꯂꯥꯛꯑꯣ ꯍꯥꯏꯅ ꯀꯧꯁꯤꯟꯕꯒꯨꯝ ꯇꯧꯏ ꯍꯅꯨꯕ ꯑꯗꯨꯗꯤ ꯌꯦꯡꯗꯨꯅ ꯂꯩꯍꯧꯋꯤ ꯅꯣꯛꯇꯨꯅ ꯐꯔꯦꯗ ꯃꯣꯏ 5-6 ꯂꯥꯛꯄꯁꯤꯗꯤ ꯐꯅ ꯀꯨꯏꯅ ꯀꯅꯥꯝ ꯂꯥꯛꯇꯗꯅ ꯑꯩꯒꯤ ꯅꯨꯄꯤꯒꯤ ꯆꯥꯛ ꯊꯥꯛ ꯄꯤꯕ ꯉꯝꯗꯅ ꯂꯩꯔꯨꯔꯕꯅꯤ ꯑꯩꯅ ꯁꯤꯗ꯭ꯔꯤ ꯐꯥꯎꯕꯗꯤ ꯃꯥꯒꯤ ꯆꯥꯛ ꯊꯥꯛ ꯍꯨꯟꯕꯤꯔꯝꯈꯤꯒꯦꯀꯣ ꯅꯨꯄꯥꯁꯤꯡ ꯑꯗꯨꯅ ꯍꯣꯔꯦꯟ ꯌꯨꯝꯗ ꯍꯟꯕ ꯊꯦꯡꯉꯗꯤꯅꯦ ꯉꯁꯥꯏ ꯑꯍꯜꯗꯨꯒꯤ ꯌꯨꯝꯗ ꯍꯥꯏꯅꯔꯒ ꯂꯩꯊꯣꯛꯈ꯭ꯔꯁꯤ
ꯑꯁꯝꯅ ꯇꯨꯔꯦꯜ ꯑꯗꯨ ꯌꯧꯔꯛꯂꯝꯃꯤ ꯃꯣꯏ ꯃꯉꯥ ꯑꯗꯨꯅ ꯀꯩꯅꯣ ꯃꯤꯗꯤ ꯑꯝꯇ ꯎꯗꯦꯅꯦ ꯏꯁꯤꯡ ꯐꯥꯎꯕ ꯂꯦꯡꯗꯦ ꯍꯣꯏꯅꯦ ꯀꯥꯏꯗ ꯐꯥꯔꯤꯖꯥꯠꯅꯣ ꯈꯨꯜꯒꯤ ꯃꯤꯁꯤꯡꯗꯨꯗꯤ ꯑꯝꯇ ꯎꯗꯦ ꯑꯗꯨꯒ ꯇꯨꯔꯦꯜ ꯑꯁꯦ ꯉꯥ ꯌꯥꯝ ꯂꯩ ꯍꯥꯏꯗꯥꯏꯅꯦ ꯉꯥꯈꯥ ꯐꯥꯎ ꯆꯥꯕ ꯎꯗꯦ ꯑꯗꯣ ꯂꯥꯏꯕꯛ ꯌꯦꯡꯉꯁꯤ ꯀꯩꯗꯧꯔꯒꯦ ꯃꯐꯝ ꯑꯁꯤ ꯌꯧꯔꯛꯑꯕꯅꯤꯅ ꯀꯅꯥ ꯈꯪꯅꯤ ꯐꯥꯔꯀꯥꯟꯗ ꯙꯃꯥ ꯂꯩꯔꯝꯃꯗꯤ ꯍꯣꯏꯗꯦ ꯑꯗꯨꯗꯤ ꯍꯧꯔꯁꯤ ꯉꯥ ꯐꯥꯕ ꯅꯨꯄꯥꯁꯤꯡ ꯑꯗꯨ ꯇꯨꯔꯦꯜ ꯑꯗꯨꯗ ꯀꯨꯝꯗꯨꯅ ꯉꯥ ꯐꯥꯕ ꯍꯧꯔꯝꯃꯤ ꯃꯣꯡ ꯍꯥꯗꯅ ꯂꯩꯔꯝꯕ ꯏꯁꯤꯡꯗꯨ ꯂꯦꯡꯂꯨꯕꯗꯒꯤ ꯌꯥꯝꯅ ꯇꯝꯊꯤꯕ ꯑꯀꯤꯕꯒꯤ ꯃꯁꯛ ꯑꯣꯏꯕ ꯑꯗꯨꯒ ꯃꯁꯥ ꯇꯪꯈꯥꯏ ꯑꯃꯅ ꯂꯤꯟ ꯑꯣꯏꯕ ꯅꯨꯄꯤ ꯑꯃ ꯉꯥ ꯐꯥꯕꯁꯤꯡ ꯑꯗꯨꯒꯤ ꯃꯇꯨꯡꯗ ꯂꯦꯡꯕ ꯆꯠꯄ ꯍꯧꯔꯛꯂꯦ ꯑꯦ ꯀꯩꯅꯣ ꯍꯧꯖꯤꯛꯀꯤꯗꯨꯕꯣ ꯀꯩꯗꯧꯔꯒꯦ ꯉꯥ ꯊꯦꯡꯅꯔꯕ ꯑꯦ ꯆꯥꯎꯔꯦ ꯁꯤꯗꯤ ꯃꯔꯨꯞꯁꯤꯡ ꯊꯥꯖꯤꯜꯂꯛꯑꯣ ꯂꯥꯡꯗꯣ ꯈꯜꯂꯣ ꯉꯥꯔ ꯍꯥꯏꯔꯒ ꯏꯁꯤꯡꯗꯗꯤ ꯉꯥ ꯅꯠꯇ꯭ꯔꯗꯤ ꯁꯟ ꯑꯣꯏꯔꯝꯒꯗ꯭ꯔꯣ ꯏꯌꯥ ꯑꯦ ꯈꯣꯡꯗ ꯀꯜꯂꯝꯃꯦ ꯆꯥꯎꯔꯦ ꯁꯤꯗꯤ ꯃꯣꯏꯁꯤꯡ ꯑꯗꯨ ꯂꯣꯏꯅ ꯃꯈꯣꯡꯗ ꯊꯦꯡꯅꯔꯝꯃꯤ ꯂꯤꯟ ꯅꯨꯄꯤ ꯑꯗꯨꯅ ꯃꯔꯥꯡ ꯃꯔꯥꯡ ꯊꯦꯛꯅ ꯈꯣꯏꯅ ꯃꯣꯏꯒꯤ ꯃꯔꯛꯇ ꯂꯩꯗꯨꯅ ꯆꯠꯄ ꯑꯗꯨꯗ ꯅꯨꯄꯥ ꯑꯃꯅ ꯁꯤ ꯌꯧꯔꯗꯤ ꯅꯝꯂꯒꯦꯗ ꯉꯥꯅ ꯎꯁꯤꯠꯇ꯭ꯔꯗꯤ ꯏꯌꯥ ꯈꯪꯕ꯭ꯔꯥ ꯐꯥꯔꯦꯗꯅ ꯑꯩꯒꯤ ꯈꯨꯀꯣꯟꯁꯤꯗ ꯂꯦꯡꯕ ꯉꯝꯕ꯭ꯔꯥ ꯌꯦꯡꯉꯨ ꯆꯥꯎꯔꯦ ꯁꯤꯗꯤ ꯐꯥꯔꯦ ꯐꯥꯔꯦ ꯑꯇꯩꯁꯤꯡ ꯑꯗꯨꯅ ꯑꯩꯁꯨ ꯑꯃ ꯐꯥꯔꯦꯍꯦ ꯅꯪꯁꯨꯔꯣ ꯑꯩꯁꯨ ꯑꯃ ꯐꯥꯔꯦ ꯑꯩꯈꯣꯏ ꯂꯣꯏꯅ ꯐꯥꯔꯦ ꯈꯨꯆꯥꯎꯁꯤꯗꯤ ꯂꯣꯏꯔꯦꯍꯦ ꯑꯦ ꯂꯦꯡꯉꯤꯅꯦꯍꯦ ꯃꯀꯣꯛꯇꯤ ꯌꯥꯎꯗꯦ ꯑꯦ ꯃꯃꯩꯁꯤꯕꯨ ꯀꯌꯥꯝ ꯆꯥꯎꯕ ꯉꯥ ꯑꯣꯏꯔꯖꯥꯠꯅꯣ ꯁꯤꯕꯣ ꯉꯥ ꯑꯣꯏꯔꯝꯗꯗꯅꯅꯦ ꯂꯥꯏ ꯑꯣꯏꯔꯝꯗꯅ ꯃꯀꯣꯛꯁꯨ ꯃꯃꯩꯁꯨ ꯂꯥꯝꯕꯗ ꯑꯃꯠꯇ ꯐꯪꯗꯦ ꯀꯩꯅꯣ ꯁꯤꯕꯣ ꯃꯣꯏꯁꯤꯡꯗꯨ ꯌꯦꯡꯅꯔꯒ ꯃꯤꯍꯨꯜ ꯗꯪꯗꯪ ꯆꯣꯡꯅꯕ ꯍꯧꯔꯝꯃꯤ ꯑꯗꯨꯒ ꯂꯤꯟꯗꯨ ꯀꯣꯜꯂꯝꯕꯗꯒꯤ ꯇꯞꯅ ꯊꯥꯗꯣꯛꯅꯩ ꯑꯗꯨꯒ ꯀꯤꯕꯅ ꯀꯟꯅ ꯀꯟꯅ ꯂꯥꯎꯗꯨꯅ ꯆꯦꯟꯈꯠꯅꯩ ꯇꯨꯔꯦꯜ ꯑꯗꯨꯒꯤ ꯃꯊꯛ ꯌꯧꯔꯝꯗꯥꯏꯗ ꯂꯤꯟ ꯃꯃꯩ ꯑꯗꯨꯅ ꯃꯣꯏꯁꯤꯡ ꯑꯗꯨ ꯍꯥꯏꯗꯨꯅ ꯀꯣꯟꯁꯤꯟꯈ꯭ꯔꯦ ꯉꯥ ꯐꯥꯕꯁꯤꯡ ꯑꯗꯨ ꯂꯥꯎꯕ ꯂꯦꯞꯇꯦ ꯀꯤꯕꯅ ꯃꯣꯏꯁꯤꯡ ꯑꯗꯨꯒꯤ ꯃꯤꯠꯃꯥꯡꯗ ꯆꯥꯎꯔꯕ ꯂꯤꯟ ꯃꯁꯥ ꯃꯃꯩ ꯑꯗꯨꯅ ꯂꯦꯡꯗꯨꯅ ꯂꯩꯕ ꯑꯗꯨꯗ ꯀꯤꯕꯅ ꯂꯣꯏꯔꯕ ꯉꯥ ꯐꯥꯕꯁꯤꯡꯗꯨ ꯂꯥꯏ ꯈꯨꯔꯨꯝꯅꯕ ꯍꯧꯔꯛꯄꯒ ꯂꯤꯟ ꯅꯨꯄꯤ ꯑꯗꯨꯒꯤ ꯃꯤꯑꯣꯏꯕꯒꯤ ꯃꯁꯥ ꯇꯪꯈꯥꯏ ꯑꯗꯨ ꯐꯥꯎꯒꯠꯂꯛꯂꯦ ꯅꯨꯄꯥ ꯑꯃꯅ ꯂꯥꯏ ꯊꯣꯛꯑꯦ ꯃꯔꯨꯞꯁꯤꯡ ꯑꯩꯈꯣꯏꯕꯨ ꯀꯟꯕꯤꯅꯕ ꯂꯥꯏ ꯂꯥꯛꯏ ꯍꯣꯏꯅꯦ ꯂꯥꯏ ꯂꯥꯛꯏꯍꯦ ꯂꯥꯏꯔꯦꯝꯕꯤ ꯅꯆꯥ ꯑꯩꯈꯣꯏꯕꯨ ꯑꯃꯨꯛꯇ ꯀꯟꯕꯤꯌꯨ ꯆꯥꯎꯔꯕ ꯂꯤꯟ ꯑꯁꯤꯗꯒꯤ ꯍꯥꯎꯅꯤꯌꯦ ꯀꯩꯅꯣ ꯂꯥꯏꯁꯤꯅ ꯍꯥꯏꯁꯦ ꯍꯥꯎꯅꯤ ꯍꯥꯏꯕ ꯀꯔꯤ ꯂꯥꯏꯗꯥꯅꯣ ꯁꯤꯗꯤ ꯃꯅꯥ ꯈꯨꯁꯥꯡ ꯃꯅꯥꯇꯣꯟ ꯈꯨꯇꯨꯝ ꯃꯌꯥ ꯈꯨꯆꯧꯁꯤꯗꯤ ꯌꯥꯝ ꯀꯤꯌꯦ ꯂꯥꯏ ꯅꯠꯇꯦꯌꯦ ꯚꯨꯠꯅꯦ ꯁꯤꯗꯤ ꯏꯁꯤꯡꯗꯅ ꯂꯥꯏꯔꯦꯟ ꯃꯊꯛꯇꯅ ꯚꯨꯠ ꯌꯥꯝ ꯍꯥꯎꯅꯤꯌꯦ ꯂꯤꯟ ꯅꯨꯄꯤ ꯑꯗꯨꯅ ꯉꯥ ꯐꯥꯕꯁꯤꯡ ꯑꯗꯨ ꯂꯣꯏꯅ ꯌꯦꯠꯁꯤꯟꯗꯨꯅ ꯍꯥꯠꯂꯝꯃꯤ ꯑꯗꯨꯒ ꯑꯃꯃꯝꯇ ꯑꯣꯏꯅ ꯌꯥꯝꯅ ꯍꯥꯎꯅ ꯆꯥꯔꯝꯃꯤ ꯂꯤꯟ ꯅꯨꯄꯤ ꯑꯗꯨꯅ ꯆꯥꯕ ꯂꯣꯏꯗꯨꯅ ꯈꯦꯒꯠꯄꯒꯤ ꯈꯣꯟꯖꯦꯜ ꯑꯗꯨ ꯍꯅꯨꯕꯗꯨꯅ ꯇꯥꯔꯝꯃꯤ ꯑꯣ ꯆꯥꯕ ꯂꯣꯏꯈ꯭ꯔ ꯃꯥꯜꯂꯦ ꯑꯣꯟꯊꯣꯛ ꯊꯨꯅ ꯆꯥꯏꯗ ꯃꯁꯤꯒꯤ ꯅꯨꯄꯤꯁꯦ ꯍꯦꯛ ꯊꯦꯡꯅꯔꯨꯕꯗꯒꯤ ꯄꯨꯟꯁꯤꯁꯦ ꯒ꯭ꯌꯥꯟ ꯃꯦꯟ ꯍꯦꯛ ꯇꯥꯈꯤꯗ꯭ꯔꯦ ꯁꯤꯅꯤꯡꯂꯕꯁꯨ ꯁꯤꯕ ꯉꯝꯗ ꯍꯤꯡꯅꯤꯡꯂꯕꯁꯨ ꯑꯁꯤꯕꯗꯒꯤ ꯍꯦꯟꯅ ꯇꯣꯟꯅ ꯍꯤꯡꯕ ꯀꯔꯝꯕ ꯃꯇꯝꯗꯅ ꯑꯩꯅ ꯁꯤꯒꯗꯧꯔꯤꯕ ꯑꯗꯨꯒ ꯚꯨꯠ ꯃꯥꯟꯕꯤ ꯑꯩꯒꯤ ꯅꯨꯄꯤ ꯑꯁꯤꯅ ꯃꯥꯒꯤ ꯃꯇꯝ ꯂꯣꯏꯗꯨꯅ ꯁꯤꯒꯗꯕ ꯋꯥꯔꯦꯗꯀꯣ ꯂꯤꯟ ꯅꯨꯄꯤ ꯑꯗꯨꯅ ꯇꯨꯔꯦꯜꯗꯒꯤ ꯏꯁꯩ ꯁꯛꯇꯨꯅ ꯍꯅꯨꯕꯗꯨ ꯀꯧꯔꯛꯏ ꯀꯔꯤ ꯑꯃꯨꯛ ꯋꯥꯠꯂꯕꯖꯥꯠꯅꯣ ꯀꯧꯔꯛꯏꯁꯤꯅ ꯃꯁꯛꯁꯦ ꯍꯦꯛ ꯎꯔꯨꯕꯗ ꯆꯥꯛ ꯆꯥꯕ ꯑꯃꯨꯛ ꯌꯥꯔꯣꯏꯗꯣꯏꯅꯤ ꯆꯠꯇꯕꯁꯨ ꯌꯥꯔꯣꯏꯗꯣꯏꯕ ꯍꯦꯛꯇ ꯆꯠꯇꯕꯗ ꯄꯨꯛꯁꯦ ꯂꯦꯡꯕ ꯊꯤꯟꯕ ꯇꯧꯗꯣꯏꯕ ꯃꯤꯒꯤ ꯐꯠꯇꯕ ꯇꯧꯔꯨꯕꯒꯤ ꯗꯁꯥꯅꯤ ꯉꯁꯤ ꯑꯩꯅ ꯇꯥꯔꯤꯕꯁꯦ ꯀꯌꯥꯝ ꯀꯨꯏꯔꯦ ꯆꯍꯤ 60ꯃꯨꯛ ꯁꯨꯔꯝꯂꯅꯤ ꯏꯕꯥꯅꯤꯅ ꯁꯤꯒꯤ ꯐꯤꯕꯝꯗ ꯂꯩꯔꯛꯂꯤꯕꯁꯦ ꯍꯅꯨꯕꯗꯨ ꯉꯥꯡꯗꯨꯅ ꯇꯨꯔꯦꯜ ꯃꯄꯥꯟ ꯌꯧꯔꯛꯂꯦ ꯂꯤꯟ ꯅꯨꯄꯤꯗꯨ ꯉꯥꯏꯗꯨꯅ ꯂꯩꯔꯝꯃꯤ ꯅꯪ ꯑꯩꯒꯤ ꯃꯔꯝꯗ ꯐꯠꯇꯕ ꯋꯥ ꯍꯥꯏꯔꯤ ꯑꯣꯏꯔꯝꯅꯤꯅꯦ ꯍꯥꯏꯗꯦꯍꯦ ꯑꯩꯗꯤ ꯀꯩꯒꯤ ꯍꯥꯏꯗꯣꯏꯕ ꯅꯆꯤꯟ ꯊꯤꯅꯨ ꯑꯗꯨꯒ ꯃꯨꯔꯨꯝ ꯃꯨꯔꯨꯝ ꯁꯣꯜꯂꯒ ꯂꯥꯛꯏꯕ ꯑꯩꯗꯤ ꯏꯁꯩ ꯁꯥꯒ ꯂꯥꯛꯆꯕꯅꯤ ꯀꯩꯅꯣ ꯅꯪ ꯑꯩꯅ ꯁꯣꯏꯈ꯭ꯔꯦ ꯂꯥꯟꯈ꯭ꯔꯦ ꯍꯥꯏꯔꯛꯏꯁꯦ ꯆꯍꯤ ꯀꯌꯥꯝꯗꯤ ꯌꯥꯝꯃꯦ ꯑꯗꯨ ꯐꯥꯎꯕꯗ ꯅꯪ ꯑꯩꯒꯤ ꯇꯨꯡꯗ ꯑꯩꯒꯤ ꯐꯠꯇꯕ ꯑꯗꯨꯝ ꯍꯥꯏꯕꯅꯦꯕ ꯍꯥꯏꯗꯦꯃꯤ ꯅꯪꯕꯣ ꯑꯗꯨ ꯀꯩꯒꯤꯅꯣ ꯑꯩ ꯀꯧꯔꯛꯏꯁꯤꯕꯣ ꯌꯥꯔꯛꯍꯟꯕꯤꯌꯨ ꯍꯥꯏꯔꯣ ꯃꯤ ꯃꯔꯨ ꯄꯟꯈ꯭ꯔꯕ ꯑꯃ ꯑꯗꯨꯏ ꯅꯠꯇꯦ
Ngasidi maruga loina tumna sairaga yole. Adudi kaigi koino. Hairudana. Ai mi lakpa mu yengluge. Ai mi chaningi. Hojikiduna okti. Moi daruk tu charaba phaba oktaba. Adudi kamai tawne. Ai mi lakpa amta yengluge. Hoi. Khare thuna. Mi chaningi. Puk mathanga oleba. Lin nupidu mabuk thandaduna tureladuna law khongduna tharo onduna kappe. Hanubadu mi lakra haiduna kanna chenkre. Aigi nupinina amushu nungaitene tawrisi mana wabase uraga. Numit ado hojushu kaudriko. Umang aduda aigi nupina jagoi saduna isai saktuna kayada nungaine nungsinana lakibano. Nakandagi salaba chawba amana Mo Kangi Sa sewina hoiraga aigi nupidu pijaruragi mi lakto mandida. Aigi wari sisu sanna sidabana liragi. Mo Hoini somda chalune. Aigi awaba asengba wari singa se Sagum Huigumba liba natana upai leitene. Mo Ho wari makha tarakene. Aigi nupigane umang aduda jagoi saduna isai saktuna nungsi ipakta tawminaduna sum lakpada lainingba matai manaw amagi machanupa ama chawruba linamana yetuna umdoi tawduna leirambani. Mo Jekinu he somda chalune he kiri malene sanse. Tawse wari makha linduna nupa machadu yetuna leiramba ubududa aigi nupiga aigana kanbibagi mahutta noktuna harauna yengduna leki. Linaduna angang ado tamna yochibada ibanina yamna haraujaki. Hek yotpa loibaga lainingba matai manawda kaptuna lauduna chensilaki. Mo Warakaduna he sannangba. Aigi wari se taraga ai phatte se khangdana waigi tawinine. Iya sannabo. Aigi nupidagi mabuk phai gyan daine. Aigi nupidagi sanna hena pharamlabako. Wari loisinge san munna tako. Mo Lainingba matai manaw aduna machabu lina yetuna umlani khanglaba phawba kanbibagi mahutta kuba khuduna noktuna yenglaga lei haiduna yamna sauki kapsu yamna kapki. Adudai lainingba matai manaw duna khudak aduda aigi nupibuna masa tangkhai ama lin olhanduna masakna but malu haiduna ising chaiduna hairamba mikup adudagi masa tangkhai amana lin masakna but mal hauredana. Aduga aina nupina phattaba tawbada thingbagi mahutta mateng pangini. Punsi chupa nupina haiba inba magi chakthak pibana pihaurisini. Mo Warakanu haibani nangbo wairasu siruini siningdabusu siba yadabana lainingba matai manawna hairami. Mo Hai som wairaini he sikiroi hairaga sijaragedana thangna thinjinjaba kayani thauri yanba kaya hu thakpana kaya siyu sugya yadrabani. Idai inaw hatpa ngamba mi amadi lakhini budi hai madu lakpani ngai base. Hey sono jubasan siba yadrabasu nabadi chapmani ni he. Aidi paide ni he san labaduna hanubadu kotlaga langi aduga amu kotoge tanai. Hanubadu lauduna turel tamna chele. Aigan biyo sanna phawba aigi wari se taraga nusidre ni he. Aigi nupase satekna te paide. Hai ai mongto kalune he buttagi hena thibu nupi sanje chengkradi nangna buk thalaroi ne amto pharaga chathong ni he. Is aibu buttagi hena thi kain aigi hanigi asengba saktamdo kayam phajai haibadu nang kaura male. Thi haiba waise nupi gidi khwaidagi sabu wahai ni haibase ai kaurure moi sidi thirasu phajai da haib. Hoi nang mukarana thi haino phajai sansimdo phawni he. Adu neba but malasu phajaba neba
ꯕꯨꯠꯇ ꯐꯖꯕ ꯂꯩꯅ ꯂꯤꯟ ꯅꯨꯄꯤꯗꯨꯅ ꯁꯟ ꯑꯗꯨ ꯐꯥꯔꯗꯨꯅ ꯇꯨꯔꯦꯜꯗ ꯆꯤꯡꯊꯗꯨꯅ ꯄꯨꯊꯈ꯭ꯔꯦ ꯍꯅꯨꯕꯗꯨ ꯁꯦꯛ ꯁꯦꯛꯇꯨꯅ ꯀꯥꯈ꯭ꯔꯦ ꯑꯁꯨꯝ ꯇꯧꯅ ꯍꯅꯨꯕ ꯑꯗꯨꯅ ꯃꯤ ꯀꯧꯗꯨꯅ ꯃꯥꯒꯤ ꯅꯨꯄꯤꯒꯤ ꯆꯥꯛꯊꯥꯛ ꯄꯤꯔꯝꯃꯤ ꯆꯍꯤ ꯈꯔ ꯑꯃꯨꯛ ꯍꯧꯈ꯭ꯔꯦ ꯍꯅꯨꯕ ꯍꯥꯟꯅꯒꯤ ꯐꯤꯕꯝꯗ ꯑꯃꯨꯛ ꯂꯩꯔꯤ ꯃꯐꯝ ꯑꯁꯦ ꯑꯃꯨꯛ ꯍꯣꯡꯗꯕ ꯌꯥꯔꯔꯣꯏ ꯑꯩꯒꯤ ꯅꯨꯄꯤꯅ ꯆꯥꯕꯗ ꯁ꯭ꯋꯥꯏꯁꯦ ꯃꯤ ꯂꯩꯔꯛꯇ꯭ꯔꯦ ꯑꯗꯨꯕꯨ ꯃꯐꯝ ꯍꯣꯡꯗꯨꯅ ꯆꯠꯄꯗꯤ ꯌꯥꯔꯝꯗꯦ ꯂꯩꯔꯤꯕ ꯃꯐꯝ ꯑꯗꯨ ꯅꯠꯇꯅ ꯑꯗꯨꯅ ꯍꯅꯨꯕꯗꯨ ꯇꯨꯔꯦꯜ ꯃꯄꯥꯟꯗ ꯐꯝꯗꯨꯅ ꯋꯥꯔꯦꯗꯀꯣ ꯑꯩꯒꯤ ꯅꯨꯄꯤꯒꯤꯗꯤ ꯂꯥꯏꯔꯗꯅ ꯑꯩꯒꯤ ꯐꯥꯎꯕ ꯆꯥꯅꯅꯕ ꯂꯩꯇ꯭ꯔꯕꯀꯣ ꯃꯐꯝ ꯍꯣꯡꯂꯒ ꯆꯠꯄꯁꯨ ꯌꯥꯗꯦ ꯍꯥꯏꯕꯗꯣ ꯑꯩꯗꯤ ꯀꯥꯎꯔꯨꯔꯦ ꯐꯠꯇꯦꯗꯀꯣ ꯂꯥꯏꯅꯤꯡꯕ ꯃꯣꯏꯒꯤ ꯃꯇꯩ ꯃꯅꯥꯎꯗꯨꯁꯨ ꯃꯐꯝ ꯍꯣꯡꯗꯨꯅ ꯆꯠꯄ ꯌꯥꯍꯜꯂꯝꯂꯕꯗꯤ ꯀꯌꯥꯗ ꯐꯅꯤ ꯍꯅꯨꯕꯗꯨꯅ ꯐꯝꯗꯨꯅ ꯋꯥꯈꯜ ꯇꯧꯔꯤꯉꯩ ꯃꯥꯒꯤ ꯅꯨꯄꯤꯗꯨ ꯈꯪꯍꯧꯗꯅ ꯏꯁꯤꯡꯗꯒꯤ ꯐꯥꯎꯒꯠꯂꯛꯂꯦ ꯎꯏꯃꯥ ꯍꯦ ꯅꯪꯒꯤ ꯈꯪꯍꯧꯗꯅ ꯃꯥꯡꯗ ꯐꯥꯎꯒꯠꯂꯛꯄꯗꯣ ꯇꯧꯅꯨ ꯍꯥꯏꯕ ꯅꯠꯇ꯭ꯔꯣ ꯑꯩꯅ ꯀꯤ ꯍꯥꯏꯕꯅꯤꯅꯦ ꯑꯁꯨꯛ ꯀꯨꯏꯅ ꯅꯪ ꯑꯩ ꯂꯣꯏꯅꯔꯛꯇꯨꯅ ꯂꯩꯃꯤꯟꯅꯔꯛꯂꯁꯤ ꯐꯥꯎꯕ ꯑꯩ ꯀꯤꯔꯤꯕ꯭ꯔꯣ ꯑꯗꯨꯏ ꯋꯥ ꯅꯠꯇꯦꯕ ꯅꯪꯒꯤ ꯐꯤꯕꯝꯁꯦ ꯑꯀꯤꯕ ꯑꯇꯩꯒꯤ ꯈꯨꯀꯤꯒ ꯃꯥꯟꯅꯗꯦꯕ ꯂꯤꯟ ꯂꯣꯏꯅ ꯑꯣꯟꯒꯦꯔ ꯑꯣꯜꯂꯣ ꯕꯨꯠ ꯉꯥꯛꯇ ꯑꯣꯟꯒꯦꯔ ꯑꯣꯜꯂꯣ ꯑꯅꯤꯃꯛꯇꯣ ꯄꯥꯔꯒ ꯃꯥꯡꯗ ꯈꯪꯍꯧꯗꯅ ꯊꯣꯛꯂꯛꯄꯗꯨꯗꯗꯤ ꯑꯣ ꯌꯥꯔꯦ ꯁꯤꯕꯨ ꯑꯩꯅ ꯑꯣꯏꯒꯦꯅ ꯑꯣꯏꯍꯟꯕ꯭ꯔꯣ ꯅꯨꯃꯤꯠ ꯑꯗꯣ ꯅꯪ ꯑꯩꯅ ꯑꯉꯥꯡ ꯑꯗꯣ ꯀꯟꯕ ꯉꯝꯗ꯭ꯔꯕꯁꯨ ꯀꯟꯅꯅꯕ ꯈꯔꯗꯪ ꯇꯧꯔꯝꯂꯕꯗꯤ ꯉꯁꯤ ꯑꯩꯒꯤ ꯐꯤꯕꯝ ꯑꯁꯦ ꯑꯣꯏꯔꯝꯂꯣꯏꯗꯕꯅꯤ ꯍꯣꯏ ꯑꯗꯣ ꯅꯪ ꯀꯞꯄꯛꯀꯅꯨ ꯑꯩꯅ ꯀꯞꯄ ꯏꯇꯧꯁꯦ ꯎꯔꯒ ꯅꯪꯁꯨ ꯅꯨꯡꯉꯥꯏꯇꯕ꯭ꯔꯣ ꯅꯨꯄꯥ ꯅꯨꯡꯉꯥꯏꯇꯕ ꯅꯠꯇꯦ ꯌꯥꯝ ꯀꯤ ꯅꯪ ꯀꯞꯄꯗꯣ ꯃꯁꯤ ꯅꯨꯄꯥꯁꯦ ꯃꯇꯝ ꯄꯨꯝꯕꯗ ꯑꯩꯁꯦ ꯅꯣꯛꯅꯗꯣꯏꯒ ꯁꯤꯗꯗꯣꯏꯒ ꯇꯧꯗꯨꯅ ꯂꯩ ꯍꯅꯨꯕꯗꯣ ꯂꯤꯟ ꯅꯨꯄꯤ ꯑꯗꯨꯒꯤ ꯃꯃꯩꯗꯨꯅ ꯀꯟꯕꯗ ꯐꯅ ꯌꯥꯝꯅ ꯁꯤꯠꯂꯒ ꯇꯥꯔꯝꯃꯤ ꯅꯨꯄꯤ ꯐꯠꯇꯕ ꯂꯣꯏꯅꯕꯁꯦ ꯄꯨꯟꯁꯤ ꯆꯨꯞꯄ ꯋꯥꯏ ꯍꯥꯏꯕꯁꯦ ꯆꯨꯝꯃꯤꯀꯣ ꯋꯥꯔꯦꯗꯀꯣ ꯀꯅꯥꯅꯣ ꯑꯩꯈꯣꯏ ꯍꯥꯠꯇꯣꯏꯁꯤꯕꯣ ꯍꯥꯠꯄꯤꯔꯣ ꯂꯥꯛꯑꯣ ꯑꯩ ꯁꯤꯅꯤꯡꯕꯅ ꯂꯣꯏꯔꯦ ꯑꯗꯨꯗ ꯑꯗꯨꯝ ꯀꯞ ꯂꯩꯔꯒꯦ ꯍꯥꯏꯔꯣ ꯁꯤꯗ ꯂꯥꯛꯑꯣ ꯑꯩ ꯆꯥꯛ ꯌꯥꯝ ꯂꯥꯝꯃꯤ ꯅꯪꯅ ꯂꯥꯝꯃꯤꯗꯣ ꯆꯥꯛ ꯅꯠꯇꯦ ꯁꯥꯒ ꯃꯤꯒꯅꯤ ꯑꯩ ꯇꯜꯂꯤ ꯅꯅꯥꯛꯇ ꯆꯪꯉꯛꯄ ꯑꯗꯨꯝ ꯂꯥꯎꯔꯒ ꯍꯥꯏꯔꯛꯑꯣ ꯍꯥꯏꯅꯤꯡꯕꯗꯣ ꯑꯩꯕꯨ ꯀꯩꯅꯣꯝꯃꯗꯤ ꯄꯤꯖꯧ ꯑꯩ ꯋꯥꯔꯦ ꯃꯐꯝ ꯑꯁꯤꯗꯒꯤ ꯍꯦꯟꯗꯣꯛꯂꯒ ꯆꯠꯄ ꯌꯥꯕ ꯑꯣꯏꯔꯝꯂꯕꯗꯤ ꯑꯩ ꯏꯁꯥꯅ ꯊꯤꯔꯒ ꯆꯥꯕ ꯌꯥꯕꯅꯤ ꯑꯩ ꯃꯤ ꯈꯔ ꯈꯣꯝꯂꯨꯒꯦ ꯍꯧꯖꯤꯛꯇꯤ ꯅꯨꯃꯤꯗꯥꯡꯅꯤꯅ ꯍꯌꯦꯡ ꯑꯩ ꯑꯣꯏꯅ ꯆꯠꯂꯒꯦ ꯑꯁ ꯍꯣꯏ ꯑꯩ ꯊꯤꯔꯨꯒꯦ ꯄꯦꯜꯂꯕꯅꯤ ꯑꯣꯏꯕ ꯍꯅꯨꯕꯗ ꯂꯤꯟ ꯅꯨꯄꯤ ꯑꯗꯨꯅ ꯆꯥꯅꯅꯕ ꯊꯤꯕ ꯆꯠꯂꯝꯃꯤ ꯍꯅꯨꯕꯗꯨꯅ ꯅꯨꯃꯤꯗꯥꯡ ꯑꯗꯨꯗ ꯁꯨꯝ ꯂꯥꯛꯄꯗ ꯈꯨꯜ ꯑꯃ ꯊꯦꯡꯅꯔꯝꯃꯤ ꯈꯨꯜ ꯑꯃꯗꯤ ꯂꯩꯔꯦ ꯑꯗꯨ ꯃꯤꯈꯩꯗꯤ ꯂꯣꯏꯅ ꯇꯨꯝꯅꯔꯝꯃꯅꯤ ꯑꯗꯨꯒꯤ ꯃꯊꯛꯇ ꯑꯩꯗꯤ ꯍꯤꯡꯆꯥꯕꯅꯦꯗꯅ ꯃꯤ ꯑꯃ ꯇꯥꯞꯂꯧꯅ ꯐꯥꯔꯒ ꯄꯨꯔꯒ ꯂꯥꯛꯄ ꯉꯝꯒꯗꯕꯁꯨ ꯅꯠꯇꯦ ꯀꯃꯥꯏꯅ ꯇꯧꯅꯤ ꯁꯪꯈꯣꯜꯗꯒꯤ ꯁꯟꯁꯦ ꯑꯣꯏꯅ ꯍꯣꯏꯔꯒ ꯍꯦꯛꯇ ꯄꯨꯈ꯭ꯔꯒꯦ ꯍꯅꯨꯕꯗꯨꯅ ꯁꯟ ꯂꯥꯕ ꯑꯅꯤ ꯍꯣꯏꯗꯨꯅ ꯄꯨꯈ꯭ꯔꯦ ꯀꯨꯜꯒꯤ ꯍꯨꯏ ꯈꯔꯁꯨ ꯈꯣꯡꯗꯨꯅ ꯇꯥꯟꯅꯔꯛꯂꯦ ꯁꯨꯃꯥꯏꯅ ꯅꯨꯃꯤꯗꯥꯡ ꯈꯨꯗꯤꯡꯒꯤ ꯍꯅꯨꯕꯗꯣ ꯑꯃꯨꯛ ꯁꯟ ꯍꯨꯔꯥꯟꯕ ꯆꯠꯄ ꯑꯃꯨꯛ ꯍꯧꯔꯛꯂꯦ ꯃꯥꯒꯤ ꯅꯨꯄꯤ ꯄꯤꯖꯅꯕ ꯅꯣꯡꯉꯥꯟꯕꯒ ꯁꯟ ꯍꯨꯔꯥꯟꯈ꯭ꯔꯦ ꯍꯥꯏꯅ ꯁꯟ ꯊꯤꯕ ꯊꯣꯛꯂꯛꯄ ꯃꯤꯁꯤꯡ ꯑꯗꯨ ꯍꯅꯨꯕ ꯑꯗꯨꯅ ꯏꯕꯨꯡꯉꯣ ꯅꯣꯏ ꯑꯅꯤꯁꯤ ꯁꯟ ꯊꯤꯕ ꯂꯥꯛꯂꯤꯕ꯭ꯔꯥ ꯍꯣꯏ ꯈꯨꯔꯥ ꯑꯉꯥꯡꯕꯤ ꯑꯅꯤꯗꯨꯔꯥ ꯃꯥꯅꯤ ꯈꯨꯔꯥ ꯎꯕꯤꯕ꯭ꯔꯣ ꯁꯟ ꯑꯉꯥꯡꯕꯤ ꯑꯅꯤꯗꯨꯕꯣ ꯎꯏꯅꯦꯍꯦ ꯑꯩꯅ ꯈꯪꯉꯕ ꯅꯕꯥꯅꯤꯁꯦ ꯁꯟ ꯊꯤꯕ ꯂꯥꯛꯄ ꯁꯣꯏꯗꯅ ꯑꯣꯏꯔꯝꯒꯅꯤ ꯍꯥꯏꯕꯁꯦ ꯁꯟꯗꯣ ꯑꯩꯅ ꯊꯦꯡꯅꯔꯝꯕꯒꯤ ꯐꯔꯤꯕꯅꯤ ꯅꯠꯇ꯭ꯔꯗꯤ ꯁꯟ ꯂꯥꯕ ꯑꯅꯤꯗꯣ ꯇꯨꯔꯦꯜ ꯂꯥꯜꯂꯒ ꯆꯠꯈ꯭ꯔꯗꯕꯅꯤ ꯇꯨꯔꯦꯜ ꯂꯥꯜꯂꯒ ꯍꯥꯏꯕ ꯑꯁ ꯀꯗꯥꯏꯗꯅꯣ ꯈꯨꯔꯥ ꯃꯐꯝꯗꯣ ꯑꯝꯇ ꯍꯥꯏꯕꯤꯌꯨꯕ ꯁꯨꯃꯥꯏꯅ ꯇꯧꯗꯨꯅ ꯃꯥꯒꯤ ꯅꯨꯄꯤꯒꯤ ꯃꯅꯥꯛꯇ ꯃꯤꯁꯤꯡ ꯑꯗꯨ ꯁꯟ ꯊꯤꯕ ꯍꯦꯛ ꯊꯥꯖꯤꯟꯗꯨꯅ ꯃꯥꯒꯤ ꯅꯨꯄꯤꯗ ꯄꯤꯖꯔꯝꯃꯤ ꯂꯤꯟ ꯅꯨꯄꯤ ꯑꯗꯨꯅ ꯁꯤꯅꯤꯡꯉꯦꯗꯀꯣ ꯄꯨꯟꯁꯤ ꯑꯁꯦ ꯑꯩꯕꯨ ꯍꯥꯠꯄ ꯉꯝꯕ ꯃꯤ ꯄꯣꯛꯇ꯭ꯔꯤꯕ꯭ꯔꯥ ꯇꯧꯔꯤꯁꯤꯕꯣ ꯃꯔꯥꯜ ꯂꯩꯖꯗ꯭ꯔꯕ ꯃꯤꯆꯝꯁꯤꯡꯁꯦ ꯀꯌꯥꯝ ꯀꯨꯏꯅ ꯍꯥꯠꯇꯨꯅ ꯆꯥꯈꯤꯗꯧꯔꯤꯕꯅꯣ ꯍꯅꯨꯕ ꯑꯗꯨꯅ ꯑꯩꯗꯤꯅꯦ ꯃꯨꯟꯅ ꯁꯨꯝ ꯈꯟꯖꯤꯜꯂꯨꯔꯒ ꯏꯕꯥꯅꯤꯗꯒꯤ ꯂꯥꯏꯅꯤꯡꯕ ꯃꯇꯩ ꯃꯅꯥꯎ ꯑꯗꯨꯅ ꯍꯦꯟꯅ ꯐꯠꯇꯕ ꯃꯥꯜꯂꯛꯑꯕꯅꯤ ꯃꯆꯥꯅꯨꯄꯥꯗꯨꯒꯤ ꯍꯥꯛꯇꯛꯇ ꯃꯤꯑꯣꯏ ꯃꯤꯆꯝ ꯀꯌꯥꯒꯤ ꯊꯋꯥꯏꯅꯣ ꯏꯕꯥꯅꯤꯅ ꯂꯣꯏꯁꯤꯟꯕꯤꯔꯛꯏꯁꯦ ꯃꯥꯅꯤ ꯅꯨꯄꯥ ꯑꯩꯁꯨ ꯄꯥꯝꯗꯅ ꯀꯌꯥꯝꯗꯤ ꯌꯥꯝꯃꯦ ꯍꯥꯠꯇꯨꯅ ꯆꯥꯔꯛꯏꯁꯦ ꯑꯗꯣ ꯅꯨꯄꯥ ꯀꯃꯥꯏꯅ ꯇꯧꯁꯦ ꯍꯥꯏꯕꯅꯣ ꯑꯃꯨꯛ ꯆꯥꯅꯤꯡꯉꯤ ꯒ꯭ꯌꯥꯟꯒ ꯇꯥꯁꯜꯂꯛꯇ꯭ꯔꯦꯗ ꯑꯁꯨꯛ ꯋꯥꯕ ꯄꯨꯟꯁꯤꯁꯤꯕꯨ ꯀꯔꯤ ꯄꯨꯟꯁꯤꯅꯣ ꯁꯤꯕꯁꯤꯗꯪ ꯌꯥꯖꯔꯝꯂꯗꯤ ꯋꯥꯖꯔꯝꯂꯣꯏꯗꯕꯅꯤ
ꯅꯠꯇ꯭ꯔꯒꯅ ꯅꯪꯒꯤ ꯅꯁꯛꯇꯨꯗꯪ ꯎꯔꯝꯗꯕ ꯑꯃ ꯑꯗꯨ ꯑꯣꯏꯔꯗꯤ ꯑꯩꯁꯦ ꯐꯅ ꯐꯠꯇꯕ ꯃꯤ ꯑꯣꯏꯔꯕꯁꯨ ꯁꯨꯡꯋꯥ ꯋꯥꯔꯝꯂꯣꯏ ꯄꯨꯟꯁꯤꯁꯦ ꯑꯃꯨꯛ ꯍꯪꯒꯠꯇꯨꯅ ꯁꯦꯝꯗꯣꯛꯄ ꯌꯥꯔꯝꯂꯕꯗꯤ ꯆꯥꯎꯔꯕ ꯂꯤꯟ ꯑꯗꯨꯅ ꯌꯦꯠꯇꯨꯅ ꯎꯝꯗꯣꯏ ꯇꯧꯔꯝꯂꯕ ꯂꯥꯏꯅꯤꯡꯕ ꯑꯉꯥꯡ ꯑꯗꯣ ꯆꯦꯟꯁꯤꯟꯗꯨꯅ ꯀꯟꯅꯅꯕ ꯍꯣꯠꯅꯖꯔꯝꯒꯗꯕꯅꯤ ꯍꯣꯏ ꯀꯔꯤꯒꯨꯝꯕ ꯄꯨꯟꯁꯤꯁꯦ ꯍꯪꯒꯠꯇꯨꯅ ꯁꯦꯝꯗꯣꯛꯄ ꯌꯥꯔꯝꯂꯕꯗꯤ ꯑꯩꯗꯤꯅꯦ ꯑꯇꯩ ꯍꯥꯟꯅ ꯁꯦꯝꯗꯣꯛꯑꯦ ꯅꯪꯒ ꯁꯨꯡꯊꯦꯡ ꯊꯦꯡꯅꯖꯗꯕ ꯍꯥꯏꯅ ꯍꯥꯟꯅ ꯍꯣꯠꯅꯒꯅꯤ ꯀꯔꯤꯒꯨꯝꯕ ꯎꯄꯥꯏ ꯂꯩꯇꯗꯨꯅ ꯊꯦꯡꯅꯕ ꯊꯣꯛꯂꯕꯗꯤ ꯑꯩ ꯅꯪ ꯍꯥꯟꯅ ꯍꯥꯠꯀꯅꯤ ꯑꯦ ꯀꯩꯅꯣ ꯅꯪ ꯍꯥꯏꯅꯤꯡꯉꯤꯁꯦ ꯀꯩꯒꯤꯅꯣꯗ ꯅꯪꯁꯦ ꯑꯐꯕ ꯅꯨꯄꯤ ꯑꯃꯗꯤ ꯁꯨꯡꯑꯣꯏ ꯑꯣꯏꯔꯛꯈꯤꯗꯦ ꯅꯪꯒꯤꯕꯨ ꯅꯁꯛ ꯐꯖꯕ ꯈꯛꯇꯅꯤ ꯑꯗꯨꯁꯨ ꯃꯄꯥꯟ ꯊꯣꯡꯗ ꯃꯅꯨꯡꯗꯗꯤ ꯐꯠꯃꯟꯗꯕꯅꯤꯅ ꯅꯪꯕꯨ ꯅꯝꯊꯤꯔꯕꯅꯤ ꯇꯤꯟ ꯆꯪꯂꯕꯅꯤ ꯍꯥꯏ ꯅꯪꯒꯤ ꯋꯥꯗꯣ ꯍꯦꯟꯃꯜꯂꯦ ꯑꯩ ꯐꯠꯇꯦ ꯈꯪꯅꯗꯤ ꯀꯔꯤꯒꯤ ꯑꯩꯅ ꯍꯥꯏꯔꯤꯈꯩ ꯌꯥꯔꯤꯅꯣ ꯑꯩꯗꯤ ꯅꯁꯛ ꯐꯖꯕꯗꯨꯗ ꯃꯇꯝ ꯂꯦꯟꯒꯦ ꯈꯜꯂꯨꯕꯩ ꯋꯥꯅꯤ ꯑꯩꯒꯤ ꯂꯣꯏꯅꯕꯤ ꯑꯣꯏꯒꯦꯗꯤ ꯈꯟꯈꯤꯗꯦ ꯀꯩꯅꯣ ꯃꯥꯅ ꯆꯥꯛ ꯂꯥꯝꯕꯅ ꯌꯥꯗ꯭ꯔꯀꯥꯟꯁꯤꯗ ꯉꯥꯡꯂꯤꯕ ꯋꯥ ꯃꯌꯥꯝꯁꯤꯕꯣ ꯑꯗꯨꯗꯤ ꯅꯪꯁꯨ ꯑꯐꯕ ꯅꯨꯄꯥꯗꯤ ꯅꯠꯇꯦ ꯍꯣꯏ ꯐꯖꯕꯗ ꯉꯥꯎꯔꯨꯕꯒꯤ ꯂꯥꯡꯕ ꯄꯥꯝꯂꯨꯕꯒꯤ ꯗꯁꯥꯅꯤ ꯇꯥꯔꯤꯁꯦ ꯑꯩꯈꯣꯏ ꯊꯪꯅꯕ ꯈꯨꯜꯒꯤ ꯏꯕꯦꯝꯍꯜꯗꯣ ꯃꯁꯛ ꯊꯤꯖꯔꯕꯁꯨ ꯌꯥꯝ ꯐꯕꯅꯤꯗꯀꯣ ꯃꯥꯒ ꯄꯨꯟꯖꯔꯝꯂꯕꯗꯤ ꯑꯩꯒꯤ ꯄꯨꯟꯁꯤꯁꯦ ꯀꯌꯥꯝ ꯅꯨꯡꯉꯥꯏꯅ ꯍꯤꯡꯖꯔꯝꯒꯅꯤ ꯃꯁꯤ ꯅꯨꯄꯥꯁꯤꯗ ꯍꯥꯟꯅ ꯆꯞꯈꯥꯏꯔꯒ ꯍꯥꯠꯀꯦꯗꯦ ꯑꯦ ꯏꯪꯆꯥꯕꯤ ꯃꯨꯅꯨꯄꯤ ꯈꯪꯕ꯭ꯔꯥ ꯅꯪ ꯀꯝꯗꯧꯏ ꯂꯤꯟ ꯅꯨꯄꯤ ꯑꯗꯨꯅ ꯃꯥꯒꯤ ꯅꯨꯄꯥ ꯍꯅꯨꯕꯗꯣ ꯑꯃꯨꯛ ꯆꯞꯈꯥꯏ ꯑꯃꯨꯛ ꯌꯣꯠ ꯑꯃꯨꯛ ꯀꯟꯊꯠ ꯇꯧꯔꯝꯃꯤ ꯑꯗꯨꯕꯨ ꯁꯤꯌꯨ ꯁꯨꯛꯌꯥ ꯌꯥꯔꯝꯗꯦ ꯍꯅꯨꯕꯗꯨ ꯁꯤꯗ꯭ꯔꯕꯁꯨ ꯂꯦꯡꯕ ꯆꯠꯄ ꯐꯥꯎꯕ ꯉꯝꯗꯕ ꯃꯈꯩ ꯊꯥ ꯑꯃꯃꯨꯛ ꯇꯥꯔꯒ ꯂꯩꯔꯝꯃꯤ ꯍꯅꯨꯕꯗꯨꯁꯨ ꯍꯧꯒꯠ ꯀꯥꯡꯈꯠꯄ ꯉꯝꯗ꯭ꯔꯕꯅꯤꯅ ꯃꯥꯒꯤ ꯅꯨꯄꯤꯒꯤ ꯆꯥꯛꯊꯥꯛ ꯄꯤꯅꯅꯕ ꯀꯅꯥꯁꯨ ꯂꯩꯇ꯭ꯔꯕꯗꯨꯗ ꯌꯥꯝꯅ ꯋꯥꯔꯝꯃꯤ ꯑꯗꯨꯅ ꯇꯨꯔꯦꯜ ꯑꯗꯨꯗ ꯂꯤꯟ ꯅꯨꯄꯤ ꯑꯗꯨꯅ ꯃꯕꯨꯛ ꯂꯥꯝꯕꯅ ꯍꯦꯟꯃꯟꯈꯤꯕꯅ ꯊꯔꯣ ꯃꯥꯔꯣ ꯑꯣꯟꯕꯗ ꯇꯨꯔꯦꯜ ꯑꯗꯨ ꯈꯥꯅꯩ ꯊꯥꯔꯝꯃꯤ ꯊꯥ ꯑꯃ ꯍꯦꯜꯂꯕ ꯃꯇꯨꯡꯗ ꯑꯍꯜ ꯑꯗꯨ ꯍꯧꯒꯠ ꯀꯥꯡꯈꯠꯄ ꯉꯝꯂꯝꯃꯤ ꯑꯩ ꯋꯥꯕꯗ ꯅꯪꯁꯨ ꯋꯥꯅꯤ ꯍꯥꯏꯕꯁꯦ ꯀꯥꯎꯔ ꯃꯥꯜꯂꯤꯅꯦ ꯑꯩꯒꯤ ꯕꯨꯠ ꯅꯨꯄꯤꯁꯦ ꯑꯣ ꯁꯤꯔꯖꯥꯠꯂꯣ ꯃꯕꯨꯛ ꯉꯥꯛꯇ ꯂꯣꯡꯅ ꯇꯧꯔꯒ ꯂꯩꯔꯤꯁꯤꯅ ꯁꯤꯔ ꯃꯥꯜꯂꯤꯅꯦ ꯅꯨꯡꯉꯥꯏꯔꯦꯗ ꯃꯥ ꯁꯤꯔꯗꯤ ꯑꯩꯁꯨ ꯁꯤꯕ ꯌꯥꯔꯅꯤ ꯑꯗꯨꯗꯤ ꯑꯩ ꯀꯃꯥꯏꯅ ꯁꯤꯒꯅꯤ ꯁꯤꯅꯤꯡꯕꯅ ꯂꯣꯏꯔꯦ ꯃꯊꯪ ꯃꯄꯣꯛꯇꯗꯤ ꯑꯩꯁꯦ ꯑꯐꯕ ꯃꯤ ꯑꯣꯏꯅ ꯄꯣꯛꯍꯟꯕꯤꯌꯨꯀꯣ ꯑꯩ ꯐꯠꯇ꯭ꯔꯁꯨ ꯑꯩꯕꯨ ꯁꯦꯝꯗꯣꯛꯄ ꯉꯝꯕ ꯑꯐꯕ ꯅꯨꯄꯤ ꯑꯃ ꯄꯤꯕꯤꯌꯨ ꯊꯤ ꯐꯖꯩꯒ ꯑꯝꯇ ꯍꯥꯏꯖꯔꯣꯏ ꯑꯩ ꯁꯤꯔꯒꯦ ꯎꯁꯤꯗ ꯀꯥꯔꯒ ꯆꯣꯡꯊꯔꯒꯦ ꯑꯩ ꯀꯔꯤꯅꯣ ꯃꯥꯅ ꯇꯧꯔꯤꯁꯤꯅ ꯎꯁꯤꯗ ꯀꯥꯈ꯭ꯔꯦꯅꯦ ꯃꯁꯤꯕꯨ ꯑꯩꯅ ꯐꯨꯕꯗꯒꯤ ꯉꯥꯎꯔ ꯆꯠꯂꯣ ꯑꯦ ꯆꯣꯡꯊꯈ꯭ꯔꯦꯅꯦꯍꯦ ꯀꯩꯅꯣ ꯃꯥꯅ ꯈꯜꯂꯤꯁꯤꯕꯣ ꯍꯣ ꯅꯨꯄꯥ ꯀꯩꯅꯣ ꯅꯪ ꯇꯧꯔꯤꯗꯨꯕꯣ ꯑꯁ ꯃꯈꯣꯡ ꯃꯈꯨꯠꯀꯥꯁꯦ ꯂꯣꯏ ꯇꯦꯛꯑꯦꯅꯦ ꯇꯧꯔꯤꯁꯦ ꯅꯪ ꯁꯤꯗ꯭ꯔꯤꯕ ꯑꯣꯏꯔꯦꯀꯣ ꯄꯪꯉꯤꯗꯀꯣ ꯑꯩꯁꯦ ꯍꯥꯟꯅ ꯅꯨꯡ ꯑꯃꯅ ꯊꯥꯔꯒ ꯌꯦꯡꯂꯝꯒꯗꯕꯅꯤꯅꯦ ꯑꯁꯨꯝꯅ ꯅꯨꯃꯤꯠ ꯈꯔꯅꯤ ꯍꯧꯈ꯭ꯔꯦ ꯍꯅꯨꯕꯗꯣ ꯑꯃꯨꯛ ꯆꯠꯄ ꯉꯝꯗꯕ ꯃꯈꯩ ꯎꯗꯨꯒꯤ ꯃꯈꯣꯡꯗ ꯂꯩꯔꯝꯃꯤ ꯂꯤꯟꯗꯨꯁꯨ ꯎꯄꯥꯏ ꯂꯩꯇꯅ ꯇꯨꯔꯦꯜ ꯏꯔꯣꯜꯅꯨꯡꯗ ꯂꯩꯈ꯭ꯔꯦ ꯅꯣꯡꯃꯗꯤ ꯅꯨꯄꯤ ꯑꯃ ꯈꯨꯠꯇ ꯊꯥꯡ ꯁꯣꯔꯤ ꯃꯆꯥ ꯑꯃꯒ ꯄꯣꯂꯥꯡ ꯃꯆꯥ ꯑꯃꯒ ꯄꯦꯔꯨꯛ ꯊꯤꯗꯨꯅ ꯂꯥꯛꯂꯝꯃꯤ ꯅꯨꯄꯤꯗꯨꯅ ꯍꯅꯨꯕꯗ ꯎꯔꯝꯃꯤ ꯍꯅꯨꯕꯗꯨꯅꯁꯨ ꯅꯨꯄꯤꯗ ꯎꯔꯝꯃꯤ ꯑꯍꯜ ꯑꯃ ꯑꯣꯟꯊꯣꯛꯅ ꯁꯣꯟꯅ ꯋꯥꯅ ꯂꯩꯔꯦꯗ ꯑꯁꯤꯅ ꯀꯗꯥꯏꯗꯒꯤ ꯅꯨꯄꯤꯅꯣ ꯁꯤꯗ ꯂꯥꯛꯏꯁꯤꯕꯣ ꯑꯣ ꯃꯥꯗꯤ ꯑꯩꯒꯤ ꯏꯅꯥꯛꯇꯝꯅ ꯂꯥꯛꯑꯦꯗꯅ ꯅꯨꯄꯤꯗꯨꯅ ꯑꯍꯜ ꯑꯗꯨꯒꯤ ꯑꯁꯣꯛꯄꯗꯨ ꯌꯦꯡꯕꯤꯔꯝꯃꯤ ꯑꯗꯨꯒ ꯄꯦꯔꯨꯛꯇꯨꯕꯨꯁꯨ ꯏꯟꯗꯨꯅ ꯄꯤꯖꯔꯝꯃꯤ ꯅꯨꯄꯤꯗꯨꯒꯤ ꯄꯨꯛꯆꯦꯜ ꯆꯥꯎꯕ ꯑꯐꯕ ꯃꯇꯧꯗꯨ ꯎꯕꯗ ꯍꯅꯨꯕꯗꯨ ꯃꯃꯤꯠꯇꯒꯤ ꯃꯄꯤ ꯇꯥꯈꯤꯕ ꯈꯪꯍꯧꯗꯦ ꯏꯕꯦꯝꯃ ꯅꯪꯕꯨ ꯀꯅꯥꯅꯣ ꯃꯐꯝ ꯑꯁꯤꯗ ꯀꯔꯤꯒꯤ ꯂꯥꯛꯂꯤꯕꯅꯣ ꯍꯟꯈ꯭ꯔꯣ ꯊꯨꯅ ꯈꯨꯔꯥ ꯄꯦꯔꯨꯛ ꯊꯤꯕ ꯂꯥꯛꯄꯅꯤ ꯑꯗꯨ ꯈꯨꯔꯥꯕꯨ ꯌꯨꯝ ꯀꯗꯥꯏꯗꯩꯅꯣ ꯑꯩꯒꯤ ꯏꯆꯥꯅꯨꯄꯥꯁꯨ ꯂꯥꯛꯂꯅꯤ ꯑꯗꯨꯒ ꯈꯨꯔꯥꯒꯤ ꯌꯨꯝ ꯐꯥꯎꯕ ꯊꯤꯟꯖꯔꯝꯒꯦ ꯑꯣ ꯑꯣꯟꯊꯣꯛꯅꯁꯨ ꯐꯈ꯭ꯔꯦꯗ ꯀꯝꯗꯧꯅꯤ ꯇꯧꯔꯤꯁꯤꯗꯤ ꯁꯣꯏꯗꯅ ꯑꯩꯒꯤ ꯅꯨꯄꯤꯅ ꯎꯈ꯭ꯔꯕꯗꯤ ꯆꯥꯒꯦ ꯍꯥꯏꯔꯅꯤꯅꯦ ꯏꯕꯦꯝꯃ ꯅꯪ ꯍꯟꯈ꯭ꯔꯣ ꯆꯠꯂꯣ ꯌꯥꯝ ꯊꯨꯅ ꯍꯟꯈ꯭ꯔꯣ ꯀꯃꯥꯏꯅ ꯈꯨꯔꯥꯒꯤꯁꯤꯒꯤ ꯐꯤꯕꯝꯁꯤꯗ ꯑꯩ ꯀꯃꯥꯏ ꯍꯪꯅꯤ ꯍꯅꯨꯕꯗꯨꯅ ꯅꯨꯄꯤ ꯑꯗꯨꯒꯤ ꯑꯐꯕ ꯃꯇꯧ ꯑꯗꯨ ꯁꯤꯍꯟꯅꯤꯡꯗꯕꯒꯤ ꯌꯨꯝꯗ ꯍꯟꯅꯅꯕ ꯌꯥꯝꯅ ꯀꯟꯅ ꯍꯥꯏꯅꯔꯤꯉꯩ ꯂꯤꯟ ꯅꯨꯄꯤ ꯑꯗꯨꯅ ꯎꯔꯝꯃꯤ ꯑꯦ ꯂꯩꯔꯦ ꯑꯩꯒꯤ ꯆꯥꯅꯅꯕ ꯂꯩꯔꯦ ꯍꯅꯨꯕ ꯑꯗꯨꯅ ꯑꯦ ꯑꯩꯒꯤ ꯅꯨꯄꯤꯁꯦ ꯂꯥꯛꯂꯦꯗꯅ ꯑꯁ ꯏꯕꯦꯝꯃ ꯅꯪ ꯆꯦꯟꯈ꯭ꯔꯣꯅꯦ ꯍꯦ ꯁꯤꯕ ꯇꯥꯔꯦꯅꯦ ꯏꯃꯥ ꯈꯨꯔꯥ ꯑꯁꯤꯕꯨ ꯀꯩꯅꯣ
Ima haunihe chadaba kuirakpagi nupi amadi chabigano ai atai thirugi madi chabigano pukchel chabi mapuk mapa phobi ichagum labini madi chabigano oh nupi ama phangbadagi nangai gi awaba se udre ne ha adudi chage oima khino ayo rishiba len nupi aduna nupi adu pharaga charammi ahaldo chahi kayagi matungda ngasidi thamoi sengna pukning nungsina kaplammi nushi chanaraba matungda len nupi do harauna jagoi saduna turalda mu kumkhirami hanubado magi nupi kidama mapitana kaplammi matam khara thengjilaklabada ahal hanuba aduna nupa ama lakpa do urami hanuba aduna kananune ama mula isina ainadi aigi nupi she lakna gi haiduna tawri aduga mi singsina amu lakli sibo mafam asida masimadi fibam amani masama u phallaba lengjumda lebak tawnanaba yot amaga oh aikoina hatpinaba mi haibada oirjalane oirumadi phanida pupa pupugi saida peruk hekpi nupi amaga lambra ishudi kanano nupi duna nangi kana aigi mani pirok thiba chakhibani somlomdagi thinglakpada lawula o hairamani ado imada thiba phangdrusu pupuna ukibra oh nangi ima oire pukchel chawbi numpida kaigino pupuna kapide aigi ma hanglaga amasu laidana masimadi hawrani he masa mause yam phai aina hana gumno iramdabadi aigi nupa oiradawni adubu hojikti aigi chinja hoiba taba hanuba aduna masi nupi se amuk karen he ngasidi laibak yinghalaki hanuba aduna nupa aduda magi mama laklamba aduga len nupi aduna chakibado wari pumba lirami hanuba aduna len nupi put ado turela sidagi karakliba asini kari haiba pupo aigi ima chakra haiba masigi but manbi len nupi asina iya masimadi ai ubada kiba phawdene asidi ai tamno bula ine kaino mana parisina phare kanana ngamgi yingna bataridana adudi len nupi aduna mamaiduna nupa ado kannanaba yetnanaba yamna kana hotnarami adubu nupa aduna salisarar haiba madu khaknatana mapangal yamna kanbana len nupi adugi mamai ado yopak aduna kaklammi ayo hanuba aduna khangbra ibunga matup tare thongna kauhe natchabadi siroi phattabido adudi matup tare kakke iya ayo nupa nang ayo nupa aduna matup tare he kakpaga len nupi ado hanagi fibamda olaktuna sirammi nupa ado ngakpana loiri nupa aduda ahal hanuba aduna wari pumba lirami aduga hanuba adu sikhirami nupa aduna helai pumnamakse nangna sinba oireko phattaba moise aigi kutta sinanaba haiduna aigi ima nusibito macha aiga lapna hanbaniko noina niko asamna tha khara hawkre hojikti chahi kayagi matungda mi mangba mi siba awa ana yaudana ingna chingna amuk nungaina pan khirami